mayambu ahan namaktada panthorlang maikaidagi taramna okjari aikoina ngasisu wari anauba amaga mukpuraga lakjari ngasigi wari asi muktaminaraga wari sina kadi hainingli habado mayam punamak amuk khagbinarasi toina punba toina loinaba kanagumba singse hayeng matam kuirilaba kanda makhoibu hektamak thawa saraktaba kaisum laitana khalakpa kaya yawi habase tasena mak chumbra aduga ngasi maksu nang pilingadi loinarab ku miyoi kaya ama matam kuirilaba kanda hektamak thawa saraktaba aduga nauna loinaba midana hektamak chummi natraga phai khanba miyoi kaya su nakhoi gi punsira thengnabra samna hairabada lamgi sanna henna machi sangi khanba makhoina tawrabadi hektamak phai khanba nahaki damak matam amada nangi damak yamna wabiramba nangi damak yamna wana senbiramba kaya ado loina kauthokkiba nauna loinaba miduna henna magul lei khanba miyoi kaya ama nakhoi gi punsira thengnabra thengnaba kaya am suramgani aduga thengnadaba kaya am suyaramba yai mi amagi asengma magul haibase hayeng miduna nafamdagi lapthokraba matam adu khaktada mi adugi asengma magul ase karino haiba khangi hai mang nangi dama kayam wabiramba kayam khanbiramba haibado hayeng matam aduda khangi hainai tasengna mak wari ase thoibagi puchidsu thokki adubu mahangna mi amagi damak kayam yamna wajakhiba kayagi matik khanjakhiba mahangna khanjariba mahangna wajariba nupi adunadi mahangna asiona khanjakhi asiona wajakhi habase tasena ma khangkhibra khangkhidabra habado nasigi wari asi taraga amu khangminarasi nuksiba ma phangnaba nuksiba ma saganaba honabada thoiba yamna suwajaraki mahangna pisak pilingdigi hona purnimabu mikup khuding yenglaga lakjaki lona lumjai adubu purnimada mahaki anima apamba karimata phongdokpadi ngamkide purnimaga mahakadi yamna luna loinabane tinabane matam kuina loinarabasu matam kuina tinarabasu mahana purnimabu kayagi matik khanjaba kayagi matik nusijaba khongthang khuding mahana purnimabu yamna toina senajai mahakidamak yamna wajai purnima makhoi ani matam ayamada thanade yamna toina supulle mahangna wajaba mahangna khanjaba khudimak makhoiga loinariba tinariba sing adunadi loinaba khangi kariguma matangda phagi tawduna makhoi anibu hektama thajanai adubu purnimadi nokpatama noi thoibada kaisum haide thoibasu purnimada tasena mawa haibadi ngamde purnimana mangonda hektama phagi ta thokpa phagi saduna wa kaya ma haibaduna mahaki asengma thamoiga nusiba kaya ase purnimada nongmata phawba phajana phongdokpa ngamde haigadi khalle adubu haibasu hektama ngamdana ngasi phawba yamna wana leirakli purnimasu lesama pung pharakpa haibadu oibanina mahaki wakhalda koiningba langningba chatningba haibado mahaksu phawi adubu phana chalurabasu phana langlurabasu mahak thoiba hektama ningsingi mamanabi singna mahakpu laknaba atopa manaba singna mahaka thoibagi marama thajaba kaya aduna mahaksu thoibabu nuksibadi phawi adubu nupi oibadina mahana kamdongna hana thoibadi nuksi haigani thoibana kariguma hairaklabadi mahaksu yarage haduna ngaibane kumgi kumai harau lakku matamdasu mahana phana koiba chatlabasu thoibabu hektama kauba ngamde yamna thengsu leitokte mamanabi singa phana yamna chalurabasu hektama nganna halaklaga thoibagi damak achapot kaya amsu leiraga purai aduga makhoi ani tamak hektamak chaminaraga lei thoibasu purnimada kariguma amatadi haiba ngamde mahaksu purnimana kariguma thokhrabadi yumna ngahakta phawba leitana leiba ngamde mamanaba singna kumai harau matamda mahakpu thokchi haidana pau kaya pirabasu mahaksu purnimanu sijabanina lamlapna chatte asumna makhoi anigi pusida khoirangba haibado adum oiraga lakli yamna wana pilingadi asa kaya ama saganaraklaga hojik pakhang lesa oirba matam asi phawbada makhoi anigi nuksibado phongdokpa ngamnadabadagi purnimagi mamadabi amana makhoi gi awaba matawdu yengma ngamdabadagi nongma mahana thorang ama sinbiraga makhoi ani khangna hanki numitugi matungdagi purnimaga thoibaga nuksinaba marilnaba habado oiki makhoi anidi hanadagisu pilingadi kapulakpane aduna nuksinaraba marilnaba matam asidadi
ꯃꯈꯣꯏ ꯑꯅꯤꯒꯤ ꯄꯨꯟꯁꯤꯗ ꯈꯝꯕꯟꯅꯕ ꯍꯥꯏꯕꯗꯣ ꯌꯥꯝꯅ ꯍꯦꯜꯂꯛꯏ꯫ ꯄꯨꯔꯅꯤꯃꯥꯅꯁꯨ ꯊꯣꯏꯕꯕꯨ ꯑꯁꯨꯛꯀꯤ ꯃꯇꯤꯛ ꯈꯝꯕꯟꯖꯩ, ꯊꯣꯏꯕꯅꯁꯨ ꯄꯨꯔꯅꯤꯃꯥꯕꯨ ꯈꯝꯕꯟꯖꯩ꯫ ꯈꯝꯕꯟꯅꯕꯒꯤ ꯃꯇꯤꯛ ꯅꯨꯡꯁꯤꯕꯁꯨ ꯍꯦꯜꯂꯤ꯫ ꯃꯃꯥꯟꯅꯕ ꯃꯥꯟꯅꯕꯤ ꯀꯌꯥꯅ ꯃꯈꯣꯏ ꯑꯅꯤꯒꯤ ꯅꯨꯡꯁꯤꯅꯕꯗꯣ ꯇꯠꯇꯅ ꯋꯥꯔꯤ ꯑꯣꯏꯅ ꯂꯤꯅꯩ, ꯀꯂꯛꯅꯕꯁꯨ ꯌꯥꯎꯅꯩ꯫ ꯃꯤ ꯍꯥꯏꯕꯁꯤꯗꯤ ꯋꯥꯈꯜ ꯃꯥꯟꯅꯗꯦ ꯍꯥꯏꯕꯗꯨꯅꯤ꯫ ꯄꯨꯔꯅꯤꯃꯥꯒ ꯊꯣꯏꯕꯒ ꯃꯈꯣꯏ ꯑꯅꯤꯒꯤ ꯑꯆꯦꯠꯄ ꯃꯔꯤꯁꯤ ꯎꯔꯒ ꯁꯥꯎꯅꯤꯡꯕ ꯑꯃꯗꯤ ꯀꯂꯛꯄ ꯃꯤꯁꯨ ꯑꯗꯨꯝ ꯌꯥꯎꯔꯤ꯫ ꯄꯨꯔꯅꯤꯃꯥꯒꯤ ꯃꯃꯥꯟꯅꯕꯤꯁꯤꯡꯒꯤ ꯃꯔꯛꯇꯁꯨ ꯅꯨꯄꯤ ꯑꯃ ꯌꯥꯎꯏ꯫ ꯃꯍꯥꯛꯅ ꯅꯣꯡꯃ ꯄꯨꯔꯅꯤꯃꯥꯗ ꯑꯁꯨꯝꯅ ꯍꯥꯏꯔꯛꯏ, "ꯄꯨꯔꯅꯤꯃꯥ, ꯊꯣꯏꯕꯁꯦ ꯅꯪꯒ ꯃꯔꯤ ꯂꯩꯅꯩ ꯍꯥꯏꯕ ꯑꯩꯈꯣꯏ ꯂꯣꯏꯅ ꯈꯪꯂꯤꯕꯅꯤ꯫ ꯂꯩꯀꯥꯏꯁꯤꯗ ꯅꯠꯇꯅ ꯑꯇꯣꯞꯄ ꯊꯪꯅꯕ ꯈꯨꯟ ꯐꯥꯎꯕ ꯈꯪꯂꯝꯒꯅꯤ꯫ ꯑꯗꯨꯕꯨ ꯑꯩꯈꯣꯏꯅ ꯊꯕꯛ ꯆꯠꯄ ꯈꯨꯗꯤꯡꯒꯤ ꯃꯥꯅ ꯑꯁꯨꯝ ꯅꯪ ꯌꯥꯎꯔꯕꯗꯤ ꯇꯨꯡ ꯏꯜꯂꯛꯄꯗꯣ ꯇꯁꯦꯡꯅ ꯑꯃꯨꯛ ꯌꯦꯡꯕ ꯅꯨꯡꯉꯥꯏꯇꯦ꯫ ꯈꯔꯁꯨ ꯐ꯭ꯔꯤ ꯊꯥꯍꯟꯅꯤꯡꯉꯤ, ꯈꯔꯁꯨ ꯂꯦꯞꯊꯣꯛꯂꯒ ꯂꯩꯍꯟꯅꯤꯡꯉꯤ꯫ ꯃꯍꯥꯛꯅ ꯑꯁꯨꯝꯅ ꯑꯗꯨꯝ ꯁꯦꯟꯅꯔꯒ ꯂꯩꯔꯕꯗꯤ ꯅꯍꯥꯛꯀꯤꯗꯤ ꯂꯩꯔꯕꯅꯤꯅ ꯐꯔꯦ, ꯑꯩꯈꯣꯏꯒꯤꯁꯨ ꯆꯥꯟꯁ ꯀꯌꯥ ꯑꯃ ꯃꯥꯡꯂꯛꯄ ꯌꯥꯏ꯫ ꯅꯪꯅ ꯐꯖꯅ ꯍꯥꯏꯌꯣ, ꯊꯕꯛ ꯊꯣꯛꯄ ꯃꯇꯝꯗꯗꯤ ꯇꯨꯡ ꯏꯜꯂꯛꯀꯅꯨ ꯍꯥꯏꯗꯨꯅ." "ꯀꯔꯤꯒꯤꯅꯣ ꯑꯁꯨꯝ ꯇꯨꯡ ꯏꯜꯍꯜꯂꯤꯗꯨꯕꯨ?" ꯍꯥꯏꯗꯨꯅ ꯃꯃꯥꯟꯅꯕꯤꯅ ꯄꯨꯔꯅꯤꯃꯥꯗ ꯑꯗꯨꯝꯅ ꯍꯥꯏꯔꯛꯏ꯫ ꯃꯃꯥꯟꯅꯕꯤꯒꯤ ꯋꯥꯍꯩ ꯑꯗꯨꯗ ꯄꯨꯔꯅꯤꯃꯥꯗꯤ ꯀꯩꯁꯨꯝ ꯈꯟꯗꯅ ꯅꯣꯛꯐꯦꯠ ꯇꯧꯅ ꯈꯨꯝꯂꯛꯏ, "ꯃꯁꯤꯅ ꯅꯨꯡꯁꯤꯅꯕ ꯍꯥꯏꯗꯣ, ꯅꯨꯡꯁꯤ ꯃꯔꯤ ꯆꯦꯠꯄꯒꯤꯅꯦ꯫ ꯀꯩꯗꯧꯏ ꯍꯥꯏꯒꯦ, ꯇꯨꯡ ꯏꯜꯂꯛꯆꯁꯅꯨ ꯀꯩꯅꯣ." ꯃꯃꯥꯟꯅꯕꯤꯗꯨꯅ ꯑꯃꯨꯛ ꯈꯨꯝꯂꯛꯏ, "ꯏꯕꯦꯝꯃ, ꯃꯥꯏ ꯈꯔ ꯏꯀꯥꯏꯕ ꯈꯪꯉꯣ, ꯈꯔꯁꯨ ꯍꯦꯟꯃꯜꯂꯤ꯫ ꯊꯣꯏꯕꯁꯦ ꯅꯪꯒꯤ ꯑꯗꯨꯝ ꯑꯣꯏꯔꯗꯕꯅꯦ, ꯀꯅꯥꯒꯤꯁꯨ ꯑꯣꯏꯒꯗꯕ ꯅꯠꯇꯦ꯫ ꯅꯈꯣꯏ ꯑꯅꯤ ꯇꯣꯉꯥꯟꯅ ꯃꯐꯝ ꯃꯇꯝ ꯊꯥꯅꯔꯒ ꯋꯥꯔꯤ ꯁꯥꯟꯅꯕꯅ ꯁꯥꯟꯅꯕꯅꯦ꯫ ꯑꯩꯈꯣꯏꯒ ꯊꯕꯛ ꯆꯠꯄ ꯃꯇꯝꯗꯗꯤ ꯇꯨꯡ ꯏꯜꯍꯜꯂꯛꯀꯅꯨ, ꯌꯦꯡꯕ ꯅꯨꯡꯉꯥꯏꯇꯦ꯫ ꯃꯇꯨꯡꯗꯗꯤ ꯑꯗꯨꯝꯅ ꯇꯧꯍꯜꯂꯛꯀꯅꯨ." ꯍꯥꯏꯗꯨꯅ ꯃꯃꯥꯟꯅꯕꯤꯅ ꯇꯣꯏꯅ ꯍꯥꯏꯕꯗꯒꯤ ꯄꯨꯔꯅꯤꯃꯥꯁꯨ ꯃꯃꯥꯟꯅꯕꯤꯒꯤ ꯃꯥꯡꯗ ꯏꯀꯥꯏꯕꯗꯒꯤ ꯃꯇꯨꯡ ꯃꯍꯥꯛꯅ ꯊꯕꯛ ꯆꯠꯄ ꯃꯇꯝꯗꯗꯤ ꯊꯣꯏꯕꯗ ꯐꯖꯅ ꯍꯥꯏꯔꯦ, "ꯏꯃꯥꯟꯅꯕꯤꯁꯤꯡꯅ ꯊꯕꯛ ꯆꯠꯄ ꯃꯇꯝꯗ ꯅꯪꯅ ꯇꯨꯡ ꯑꯗꯨꯝ ꯏꯜꯂꯛꯄꯗꯣ ꯃꯈꯣꯏ ꯅꯨꯡꯉꯥꯏꯇꯕ ꯃꯥꯜꯂꯦ꯫ ꯃꯊꯪꯗꯗꯤ ꯇꯣꯉꯥꯟꯅ ꯏꯕꯥꯅꯤꯈꯛ ꯎꯅꯔꯁꯨ ꯎꯅꯁꯦ꯫ ꯃꯈꯣꯏꯒ ꯆꯠꯄ ꯃꯇꯝꯗꯗꯤ ꯅꯍꯥꯛ ꯂꯥꯛꯀꯅꯨ." ꯍꯥꯏꯗꯨꯅ ꯄꯨꯔꯅꯤꯃꯥꯅ ꯍꯥꯏꯕꯗꯒꯤ ꯊꯣꯏꯕꯁꯨ ꯄꯨꯔꯅꯤꯃꯥꯅ ꯍꯥꯏꯕꯗꯨ ꯌꯥꯔꯦ꯫ ꯅꯨꯃꯤꯠꯇꯨꯒꯤ ꯃꯇꯨꯡꯗꯒꯤ ꯊꯣꯏꯕ ꯄꯨꯔꯅꯤꯃꯥꯈꯣꯏ ꯃꯃꯥꯟꯅꯕꯤꯁꯤꯡꯒ ꯊꯕꯛ ꯆꯠꯄ ꯃꯇꯝꯗ ꯃꯍꯥꯛ ꯇꯨꯡ ꯏꯜꯂꯝꯕꯗꯨ ꯇꯧꯗ꯭ꯔꯦ, ꯑꯁꯨꯝ ꯂꯩꯍꯧꯏ꯫ ꯄꯨꯔꯅꯤꯃꯥꯗꯤ ꯊꯣꯏꯕ ꯌꯥꯎꯗ꯭ꯔꯕꯗꯤ ꯊꯕꯛ ꯑꯃꯠꯇꯁꯨ ꯆꯠꯇꯦ꯫ ꯑꯗꯨꯒ ꯊꯣꯏꯕꯅ ꯁꯦꯟꯅꯖꯕ, ꯃꯍꯥꯛꯄꯨ ꯈꯣꯡꯊꯥꯡ ꯈꯨꯗꯤꯡ ꯌꯦꯡꯁꯤꯟꯖꯕꯗꯨꯅꯤ ꯄꯨꯔꯅꯤꯃꯥꯅ ꯌꯥꯝꯅ ꯉꯥꯎꯖꯔꯤꯕ, ꯌꯥꯝꯅ ꯀꯜꯂꯛꯆꯔꯤꯕ꯫ ꯊꯣꯏꯕꯅ ꯇꯨꯡ ꯏꯜꯂꯛꯇ꯭ꯔꯕ, ꯊꯣꯏꯕ ꯂꯥꯛꯇ꯭ꯔꯕ ꯃꯇꯝꯗ ꯃꯍꯥꯛ ꯃꯃꯥꯟꯅꯕꯤꯁꯤꯡꯒ ꯊꯕꯛ ꯀꯌా ꯆꯠꯂꯨꯔꯕꯁꯨ ꯉꯥꯏꯍꯥꯛꯇꯪ ꯊꯣꯛꯎꯔꯒ "ꯑꯩ ꯂꯩꯍꯧꯔꯒꯦ" ꯍꯥꯏꯗꯨꯅ ꯍꯦꯛꯇ ꯍꯜꯂꯛꯏ꯫ ꯑꯗꯨꯒ ꯊꯣꯏꯕꯕꯨ ꯀꯧꯊꯣꯛꯂꯒ ꯃꯈꯣꯏ ꯑꯅꯤ ꯃꯐꯝ ꯑꯃꯗ ꯇꯨꯃꯤꯟ ꯋꯥꯔꯤ ꯁꯥꯟꯅꯔꯒ ꯂꯩ, ꯅꯣꯛꯁꯨ ꯅꯣꯛꯃꯤꯟꯅꯩ꯫ ꯑꯗꯨꯒ ꯀꯔꯤꯒꯨꯝꯕ ꯃꯇꯝꯗ ꯄꯥꯈꯠꯅꯕ ꯀꯌꯥ ꯑꯗꯨꯅ ꯀꯞꯁꯨ ꯀꯞꯃꯤꯟꯅꯩ꯫ ꯃꯈꯣꯏ ꯑꯅꯤꯒꯤ ꯅꯨꯡꯁꯤꯕ ꯃꯇꯧ ꯑꯁꯤꯗꯤ ꯇꯁꯦꯡꯅꯃꯛ ꯑꯉꯛꯄꯅꯤ꯫ ꯃꯇꯧ ꯑꯁꯨꯝꯅ ꯌꯥꯝꯅ ꯆꯦꯠꯅ, ꯌꯥꯝꯅ ꯊꯥꯖꯅ ꯃꯔꯤ ꯂꯩꯅꯈꯤꯕ ꯊꯃꯣꯏ ꯑꯅꯤꯅꯤ꯫ ꯑꯗꯨꯕꯨ ꯃꯇꯝꯒꯤ ꯑꯉꯥꯎꯕ ꯅꯨꯡꯁꯤꯠ ꯀꯅꯥꯅ ꯊꯤꯡꯕ ꯉꯝꯂꯨꯒꯅꯤ? ꯀꯨꯝꯒꯤ ꯌꯥꯎꯁꯪ ꯃꯅꯨꯡꯗ ꯄꯨꯔꯅꯤꯃꯥ ꯃꯍꯥꯛꯀꯤ ꯋꯥꯈꯜꯗ ꯀꯔꯤꯒꯨꯝꯕ ꯑꯍꯣꯡꯕ ꯈꯔ ꯂꯥꯛꯄ ꯎꯈꯤ꯫ ꯊꯣꯏꯕꯅ ꯇꯁꯦꯡꯅꯃꯛ ꯊꯥꯖꯈꯤꯗꯦ ꯃꯍꯥꯛꯅ ꯑꯁꯨꯝꯅ ꯍꯣꯡꯂꯛꯀꯅꯤ ꯍꯥꯏꯕ꯫ ꯌꯥꯎꯁꯪ ꯃꯅꯨꯡ ꯑꯗꯨꯗ ꯄꯨꯔꯅꯤꯃꯥꯅ ꯃꯈꯣꯏꯒꯤ ꯃꯃꯥꯟꯅꯕꯤꯁꯤꯡꯒ ꯌꯥꯎꯁꯪꯒꯤ ꯊꯧꯔꯤ ꯊꯠꯂꯒ ꯂꯩꯕ ꯃꯇꯝꯗ ꯑꯇꯣꯞꯄ ꯈꯨꯟꯒꯤ ꯄꯥꯈꯪ ꯃꯆꯥ ꯀꯌꯥ ꯑꯃꯅ ꯃꯈꯣꯏꯒꯤ ꯃꯅꯥꯛꯇ ꯂꯥꯛꯂꯒ ꯄꯨꯔꯅꯤꯃꯥꯒꯤ ꯃꯁꯛ ꯃꯇꯧ ꯐꯖꯕꯗꯨ ꯎꯕꯗ, "ꯅꯍꯥꯛꯀꯤ ꯅꯃꯤꯡ ꯀꯔꯤ ꯀꯧꯕꯒꯦ? ꯅꯍꯥꯛꯁꯦ ꯅꯁꯛ ꯅꯇꯧ ꯌꯥꯝꯅ ꯐꯖꯩ, ꯐꯣꯟ ꯄꯥꯏꯕ꯭ꯔꯥ? ꯐꯣꯟ ꯅꯝꯕꯔ ꯑꯝꯇ ꯄꯤꯕꯤꯌꯨ" ꯍꯥꯏꯗꯨꯅ ꯄꯥꯈꯪ ꯃꯆꯥ ꯀꯌꯥ ꯑꯃꯅ ꯄꯨꯔꯅꯤꯃꯥꯗ ꯇꯠꯇꯅ ꯋꯥ ꯍꯥꯏꯕ꯫ ꯂꯥꯛꯂꯕꯁꯨ ꯃꯃꯥꯟꯅꯕꯤꯁꯤꯡ ꯑꯗꯨꯒꯤ ꯃꯔꯛꯇꯒꯤ ꯃꯉꯣꯟꯗ ꯈꯛꯇ ꯇꯣꯉꯥꯟꯅ ꯋꯥ ꯉꯥꯡꯂꯛꯄ ꯀꯌꯥ ꯑꯗꯨꯅ ꯄꯨꯔꯅꯤꯃꯥ ꯃꯁꯥꯗ ꯅꯥꯄꯜ ꯈꯔ ꯈꯔ ꯀꯥꯔꯛꯈꯤ꯫ ꯃꯍꯥꯛꯁꯦ ꯃꯁꯛ ꯌꯥꯝꯅ ꯐꯖꯔꯕ ꯃꯥꯜꯂꯦ, ꯄꯥꯈꯪ ꯃꯆꯥ ꯀꯌꯥ ꯑꯃꯅ ꯑꯩꯉꯣꯟꯗ ꯀꯣꯏꯇꯥꯟ ꯇꯥꯜꯂꯦ ꯍꯥꯏꯕꯒꯤ ꯋꯥꯈꯜꯗ ꯃꯍꯥꯛꯀꯤ ꯋꯥꯈꯜꯗ ꯀꯔꯤꯒꯨꯝꯕ ꯅꯥꯄꯜ ꯈꯔ ꯀꯥꯕ ꯍꯧꯔꯛꯈꯤ꯫ ꯌꯦꯡꯕꯗ ꯂꯦꯝꯖꯕ, ꯃꯁꯛ ꯃꯇꯧ ꯐꯖꯕ ꯄꯥꯈꯪ ꯃꯆꯥꯁꯤꯡꯅ ꯌꯥꯎꯁꯪ ꯃꯅꯨꯡ ꯑꯗꯨꯗ ꯄꯨꯔꯅꯤꯃꯥꯗ ꯐꯣꯟ ꯅꯝꯕꯔ ꯄꯤꯌꯨ ꯍꯥꯏꯗꯨꯅ ꯇꯠꯇꯅ ꯍꯥꯏꯔꯛꯄꯗ ꯃꯤꯑꯣꯏ ꯈꯔꯗꯗꯤ ꯃꯍꯥꯛ ꯐꯣꯟ ꯅꯝꯕꯔ ꯄꯤꯈꯤ꯫ ꯑꯗꯨꯒ ꯅꯨꯃꯤꯗꯥꯡꯒꯤ ꯃꯇꯝꯗ ꯐꯣꯟꯗ ꯋꯥꯔꯤ ꯁꯥꯟꯅꯕ ꯐꯥꯎꯕ ꯌꯥꯎꯔꯕꯅꯤ꯫ ꯊꯣꯏꯕꯅ ꯌꯥꯎꯁꯪ ꯃꯅꯨꯡ ꯑꯗꯨꯗ ꯌꯥꯎꯁꯪ ꯂꯣꯏꯗ꯭ꯔꯤꯉꯩ ꯏꯕꯥꯅꯤ ꯑꯃꯨꯛꯇ ꯀꯣꯏꯕ ꯆꯠꯁꯤ ꯍꯥꯏꯗꯨꯅ ꯋꯥꯔꯤ ꯀꯌꯥ ꯍꯥꯏꯔꯛꯄꯗꯗꯤ ꯄꯨꯔꯅꯤꯃꯥ ꯍꯟꯗꯛꯇꯤ ꯌꯥꯗꯕ ꯍꯧꯔꯛꯏ꯫ "ꯅꯨꯡꯇꯤ ꯅꯨꯃꯤꯠ ꯈꯨꯗꯤꯡꯒꯤ ꯊꯦꯡꯅꯔꯤꯗꯨꯅꯤ, ꯀꯔꯤꯒꯤ ꯑꯃꯨꯛ ꯀꯣꯏꯕ ꯆꯠꯇꯣꯏꯅꯣ? ꯍꯌꯦꯡ ꯌꯥꯎꯁꯪ ꯂꯣꯏꯔꯒ ꯑꯃꯨꯛ ꯊꯦꯡꯅꯁꯤ꯫ ꯌꯥꯎꯁꯪ ꯃꯅꯨꯡꯗꯗꯤ ꯊꯕꯛ ꯌꯥꯝꯅ ꯆꯤꯜꯂꯤ, ꯀꯣꯏꯕ ꯅꯪꯂꯣꯏ" ꯍꯥꯏꯗꯨꯅ ꯄꯨꯔꯅꯤꯃꯥꯅ ꯍꯥꯏꯔꯛꯄꯗ ꯊꯣꯏꯕ ꯋꯥꯈꯜ ꯌꯥꯝꯅ ꯅꯨꯡꯉꯥꯏꯈꯤꯗꯦ꯫ ꯄꯨꯔꯅꯤꯃꯥꯅ ꯍꯥꯏꯔꯤꯕꯅ ꯀꯔꯤꯒꯤ? ꯃꯍꯥꯛꯇꯤ ꯍꯧꯖꯤꯛ ꯃꯉꯣꯟꯗ ꯉꯥꯎꯖꯕ ꯄꯥꯈꯪ ꯃꯆꯥ ꯀꯌꯥ ꯑꯃ ꯂꯥꯛꯄꯗꯨꯅ ꯃꯍꯥꯛꯀꯤ ꯋꯥꯈꯜꯗ ꯇꯣꯉꯥꯟꯕ ꯌꯦꯅꯤꯡꯊꯥ ꯑꯃꯁꯨ ꯂꯥꯛꯂꯦ꯫ ꯃꯈꯣꯏꯒ ꯀꯣꯏꯅꯅꯤꯡꯂꯤꯕ꯭ꯔꯥ, ꯂꯣꯏꯅꯅꯤꯡꯂꯤꯕ꯭ꯔꯥ ꯑꯃꯗꯤ ꯇꯧꯔꯤ꯫ ꯌꯥꯎꯁꯪ ꯂꯣꯏꯈ꯭ꯔꯕ ꯃꯇꯨꯡ ꯅꯨꯃꯤꯠ 5ꯅꯤꯔꯣꯝ ꯂꯩꯔꯒ ꯄꯨꯔꯅꯤꯃꯥ ꯑꯩꯈꯣꯏꯒꯤ ꯊꯥꯕꯜ ꯆꯣꯡꯅꯕ ꯊꯧꯔꯥꯡ ꯇꯧꯔꯦ꯫ ꯊꯥꯕꯜ ꯆꯣꯡꯒꯗꯕ ꯑꯌꯨꯛ ꯑꯗꯨꯁꯨ ꯊꯣꯏꯕ ꯃꯈꯣꯏꯒꯤꯗꯃꯛ ꯌꯥꯝꯅ ꯋꯥꯕꯤꯕꯅꯦ꯫ ꯃꯍꯥꯛꯅ ꯋꯥ ꯌꯨꯡꯅꯕ ꯍꯣꯠꯅꯕ ꯑꯃꯗꯤ
ꯄꯣꯠꯆꯩ ꯀꯌꯥ ꯑꯃ ꯂꯧꯅꯕ ꯍꯣꯠꯅꯕ ꯃꯇꯝꯗ ꯊꯣꯏꯕꯅ ꯍꯦꯛꯇ ꯃꯃꯥꯡ ꯊꯥꯏ ꯃꯈꯣꯏꯒꯤꯗꯃꯛ ꯊꯕꯛ ꯊꯧꯔꯝ ꯈꯨꯗꯤꯡꯃꯛꯇ ꯃꯍꯥꯛꯅ ꯑꯗꯨꯝ ꯆꯦꯜꯂꯤ ꯋꯥ ꯌꯨꯡꯕ ꯃꯇꯝ ꯑꯗꯨꯗ ꯄꯨꯔꯅꯤꯃꯥꯒꯤ ꯃꯃꯥꯟꯅꯕꯤ ꯑꯇꯩꯁꯨ ꯃꯥꯒ ꯇꯤꯟꯅꯕ ꯃꯔꯨꯞ ꯃꯄꯥꯡꯁꯤꯡ ꯀꯧꯔꯒ ꯋꯥ ꯌꯨꯡꯕ ꯌꯥꯎꯍꯜꯂꯤ ꯑꯗꯨꯕꯨ ꯂꯥꯏꯕꯛ ꯊꯤꯕꯗꯤ ꯄꯨꯔꯅꯤꯃꯥꯒ ꯐꯣꯟꯗ ꯋꯥꯔꯤ ꯁꯥꯟꯅꯕ ꯃꯔꯨꯞ ꯃꯄꯥꯡ ꯈꯔꯁꯨ ꯅꯨꯃꯤꯠ ꯑꯗꯨꯗ ꯋꯥ ꯌꯨꯡꯕ ꯌꯥꯎꯕ ꯂꯥꯛꯈꯤ ꯃꯈꯣꯏ ꯂꯥꯛꯄ ꯎꯕꯗꯒꯤ ꯄꯨꯔꯅꯤꯃꯥ ꯊꯣꯏꯕꯒꯤ ꯃꯅꯥꯛꯇ ꯍꯥꯟꯅ ꯂꯩꯔꯝꯂꯕꯁꯨ ꯃꯈꯣꯏꯁꯤꯡ ꯑꯗꯨ ꯎꯕꯗꯒꯤ ꯃꯍꯥꯛ ꯊꯣꯏꯕꯒꯤ ꯃꯅꯥꯛꯇꯒꯤ ꯌꯥꯝꯅ ꯂꯥꯞꯅ ꯂꯩꯔꯤ ꯀꯔꯤꯒꯤ ꯂꯩꯔꯤꯕ ꯃꯈꯣꯏꯒꯤ ꯃꯤꯠꯌꯦꯡꯗ ꯊꯣꯏꯕꯒ ꯃꯥꯒ ꯃꯔꯤ ꯂꯩꯅꯩ ꯍꯥꯏꯕꯗꯣ ꯈꯪꯈꯤꯅꯤ ꯍꯥꯏꯅ ꯈꯟꯕꯒꯤꯔ ꯈꯪꯗꯦ ꯊꯣꯏꯕ ꯈꯣꯏꯁꯨ ꯃꯈꯣꯏꯒꯤ ꯂꯩꯀꯥꯏꯒꯤ ꯃꯔꯨꯞ ꯃꯄꯥꯡ ꯀꯌꯥ ꯑꯃꯒ ꯋꯥ ꯌꯨꯡꯕ ꯍꯧꯔꯛꯂꯦ ꯑꯗꯨꯒ ꯅꯥꯀꯜ ꯑꯃꯗꯅ ꯄꯨꯔꯅꯤꯃꯥꯒ ꯐꯣꯟꯗ ꯋꯥꯔꯤ ꯁꯥꯟꯅꯕ ꯃꯤꯑꯣꯏꯁꯤꯡ ꯑꯗꯣ ꯃꯈꯣꯏꯁꯨ ꯋꯥ ꯌꯨꯡꯂꯤ ꯄꯨꯔꯅꯤꯃꯥ ꯈꯣꯏꯗꯤ ꯅꯧꯅ ꯂꯥꯛꯂꯤꯕ ꯑꯇꯣꯞꯄ ꯂꯝꯒꯤ ꯃꯤꯑꯣꯏꯁꯤꯡ ꯑꯗꯨꯒꯤ ꯃꯅꯥꯛꯇ ꯂꯦꯞꯂꯒ ꯅꯣꯛꯈꯤꯗꯅ ꯋꯥꯔꯤ ꯀꯌꯥ ꯑꯃ ꯁꯥꯟꯅꯔꯤ ꯊꯣꯏꯕ ꯈꯣꯏꯒꯤ ꯃꯅꯥꯛꯇꯗꯤ ꯃꯈꯣꯏ ꯃꯃꯥꯟꯅꯕꯤ ꯑꯃꯠꯇ ꯐꯥꯎꯕ ꯂꯩꯇꯦ ꯊꯣꯏꯕꯗꯤ ꯃꯈꯣꯏꯅ ꯑꯗꯨꯝꯅ ꯑꯇꯣꯞꯄ ꯅꯧꯅ ꯂꯥꯛꯄ ꯃꯤꯑꯣꯏꯁꯤꯡ ꯑꯗꯨꯒꯤ ꯃꯅꯥꯛꯇ ꯅꯣꯛꯈꯤꯗꯅ ꯋꯥꯔꯤ ꯀꯌꯥ ꯁꯥꯟꯅꯔꯒ ꯂꯩꯕꯗꯨ ꯎꯕꯗ ꯇꯁꯦꯡꯅꯃꯛ ꯋꯥꯈꯜ ꯅꯨꯡꯉꯥꯏꯈꯤꯗꯦ ꯃꯍꯥꯛꯅ ꯈꯜꯂꯤ ꯉꯁꯥꯏ ꯑꯌꯨꯛꯇꯒꯤ ꯆꯥꯗ ꯊꯛꯇꯕ ꯃꯈꯩ ꯃꯈꯣꯏꯒꯤꯗꯃꯛꯇꯤ ꯌꯥꯝꯅ ꯋꯥꯔꯒ ꯑꯩꯈꯣꯏꯕꯨꯅ ꯀꯩꯁꯨꯝ ꯈꯟꯗꯕ ꯅꯧꯅ ꯂꯥꯛꯄ ꯃꯤꯁꯤꯡ ꯑꯁꯤꯕꯨꯅ ꯌꯥꯝꯅ ꯂꯨꯅ ꯈꯟꯕ ꯍꯥꯏꯗꯨꯅ ꯊꯣꯏꯕ ꯃꯍꯥꯛꯀꯤ ꯋꯥꯈꯜꯗ ꯈꯖꯤꯛꯇ ꯅꯨꯡꯉꯥꯏꯇꯕ ꯈꯔꯗꯤ ꯐꯥꯎꯔꯛꯏ ꯅꯨꯡꯉꯥꯏꯇꯕ ꯀꯌꯥ ꯑꯃ ꯐꯥꯎꯔꯕꯁꯨ ꯊꯣꯏꯕ ꯀꯩꯁꯨꯝ ꯍꯥꯏꯗ꯭ꯔꯦ ꯇꯨꯃꯤꯟ ꯑꯁꯨꯝ ꯂꯩꯔꯦ ꯉꯁꯥꯏ ꯑꯌꯨꯛꯇꯒꯤ ꯃꯈꯣꯏꯒꯤꯗꯃꯛ ꯌꯥꯝꯅ ꯋꯥꯅ ꯆꯦꯟ ꯆꯣꯡꯂꯛꯂꯤꯕ ꯋꯥ ꯌꯨꯡꯂꯤꯕ ꯀꯌꯥ ꯑꯁꯤꯗ ꯃꯈꯣꯏꯅ ꯑꯆꯥꯄꯣꯠ ꯅꯠꯇ꯭ꯔꯕꯁꯨ ꯏꯁꯤꯡꯗꯪ ꯑꯣꯏꯔꯕꯁꯨ ꯊꯛꯎ ꯍꯥꯏꯗꯨꯅ ꯀꯔꯤꯃꯠꯇ ꯄꯤꯔꯛꯈꯤꯕ ꯂꯩꯇꯦ ꯑꯗꯨꯕꯨ ꯍꯧꯖꯤꯛꯇꯤ ꯑꯇꯣꯞꯄ ꯂꯝꯒꯤ ꯃꯤꯑꯣꯏ ꯀꯌꯥ ꯑꯃ ꯋꯥ ꯌꯨꯡꯕ ꯌꯥꯎꯔꯛꯄꯗꯒꯤ ꯄꯨꯔꯅꯤꯃꯥ ꯈꯣꯏꯅ ꯃꯈꯣꯏꯒꯤꯗꯃꯛꯇ ꯆꯥꯅꯕ ꯑꯆꯥꯄꯣꯠ ꯀꯌꯥ ꯑꯃ ꯂꯩꯔꯨꯔꯦ ꯑꯗꯨꯒ ꯏꯁꯤꯡꯁꯨ ꯂꯩꯔꯛꯏ ꯃꯈꯣꯏꯗ ꯑꯆꯥꯄꯣꯠꯁꯤꯡ ꯑꯗꯨ ꯌꯦꯜꯂꯒ ꯏꯁꯤꯡ ꯀꯌꯥ ꯑꯃ ꯄꯤꯔꯝꯂꯒ ꯀꯣꯟꯅ ꯊꯪꯗꯗꯤ ꯊꯣꯏꯕ ꯈꯣꯏꯒꯤ ꯃꯅꯥꯛꯇ ꯆꯪꯂꯛꯂꯒ ꯑꯆꯥꯄꯣꯠ ꯆꯥꯎ ꯍꯥꯏꯗꯨꯅ ꯄꯤꯔꯛꯏ ꯊꯣꯏꯕꯗꯤ ꯃꯈꯣꯏꯒꯤ ꯃꯇꯧ ꯑꯗꯨ ꯎꯕꯗ ꯇꯁꯦꯡꯅꯃꯛ ꯅꯨꯡꯉꯥꯏꯈꯤꯗꯦ ꯁꯥꯎꯁꯨ ꯁꯥꯎꯅꯤꯡꯈꯤ ꯑꯩꯈꯣꯏ ꯌꯥꯔꯦ ꯍꯥꯏꯔꯒ ꯊꯣꯏꯕ ꯑꯃꯗꯤ ꯃꯈꯣꯏꯒꯤ ꯂꯩꯀꯥꯏꯒꯤ ꯃꯔꯨꯞ ꯃꯄꯥꯡꯁꯤꯡ ꯑꯗꯣ ꯀꯔꯤꯃꯠꯇ ꯆꯥꯈꯤꯗꯦ ꯀꯔꯤꯃꯠꯇ ꯊꯛꯈꯤꯗꯦ ꯅꯨꯃꯤꯠꯇꯨꯒꯤ ꯋꯥꯈꯜ ꯅꯨꯡꯉꯥꯏꯇꯕ ꯑꯗꯨꯅ ꯊꯣꯏꯕ ꯊꯥꯕꯜ ꯐꯥꯎꯕ ꯌꯦꯡꯕ ꯊꯣꯛꯈꯤꯗꯦ ꯃꯍꯥꯛ ꯌꯨꯝꯗ ꯑꯁꯨꯝ ꯎꯡꯂꯒ ꯂꯩꯈꯤ ꯃꯍꯥꯛꯀꯤ ꯋꯥꯈꯜꯗ ꯅꯨꯡꯉꯥꯏꯇꯕ ꯄꯦꯟꯗꯕ ꯀꯌꯥ ꯑꯃ ꯑꯁꯨꯝ ꯐꯥꯎꯕ ꯍꯦꯜꯂꯛꯈꯤ ꯄꯨꯔꯅꯤꯃꯥꯅ ꯍꯣꯠꯅꯔꯤꯕ ꯃꯑꯣꯡ ꯃꯇꯧꯁꯤꯡ ꯑꯁꯤꯗ ꯃꯍꯥꯛ ꯇꯁꯦꯡꯅꯃꯛ ꯄꯦꯟꯈꯤꯗꯦ ꯑꯁꯨꯝꯅ ꯅꯨꯃꯤꯠꯇꯨꯒꯤ ꯊꯥꯕꯜꯗꯨꯁꯨ ꯑꯗꯨꯝ ꯂꯣꯏꯈ꯭ꯔꯦ ꯊꯥꯕꯜ ꯂꯣꯏꯈ꯭ꯔꯕ ꯃꯇꯨꯡ ꯅꯨꯃꯤꯠ 4-5 ꯂꯩꯔꯒꯁꯨ ꯃꯈꯣꯏꯒꯤ ꯃꯃꯥꯟꯅꯕꯤ ꯄꯨꯟꯅ ꯆꯥꯛ ꯆꯥꯅꯁꯤ ꯍꯥꯏꯗꯨꯅ ꯊꯧꯔꯥꯡ ꯇꯧꯅꯔꯦ ꯆꯥꯛ ꯆꯥꯅꯕ ꯑꯗꯨꯗ ꯊꯥꯕꯜꯒꯤꯗꯃꯛ ꯋꯥꯈꯤꯕ ꯃꯤꯑꯣꯏ ꯀꯌꯥꯁꯨ ꯌꯥꯎꯍꯜꯂꯁꯤ ꯄꯨꯔꯅꯤꯃꯥꯒ ꯇꯤꯟꯅꯕ ꯃꯔꯨꯞ ꯃꯄꯥꯡ ꯀꯌꯥ ꯑꯃꯗꯁꯨ ꯆꯥꯛ ꯆꯥꯅꯕꯒꯤꯗꯃꯛ ꯕꯥꯔꯇꯣꯟ ꯇꯧꯔꯦ ꯑꯗꯨꯒ ꯊꯣꯏꯕꯗꯁꯨ ꯌꯥꯎ ꯍꯥꯏꯗꯨꯅ ꯄꯥꯎ ꯄꯤꯕꯅꯦ ꯊꯣꯏꯕꯗꯤ ꯇꯁꯦꯡꯅꯃꯛ ꯌꯥꯎ ꯍꯥꯏꯕ ꯌꯥꯗ꯭ꯔꯦ ꯃꯍꯥꯛꯇꯤ ꯄꯦꯟꯗꯕ ꯅꯨꯡꯉꯥꯏꯇꯕ ꯈꯔ ꯑꯗꯨꯅ ꯀꯔꯤꯃꯠꯇꯁꯨ ꯈꯨꯝꯗ꯭ꯔꯦ ꯄꯨꯔꯅꯤꯃꯥꯗꯤ ꯃꯉꯣꯟꯗ ꯊꯣꯏꯕꯅ ꯋꯥꯔꯧꯏ ꯁꯥꯎꯏ ꯍꯥꯏꯕ ꯀꯔꯤꯃꯠꯇ ꯈꯪꯕ ꯅꯠꯇꯦ ꯃꯍꯥꯛ ꯍꯧꯖꯤꯛ ꯅꯨꯡꯉꯥꯏꯕ ꯋꯥꯈꯜ ꯑꯃꯗꯅꯤ ꯃꯍꯥꯛꯅ ꯍꯧꯖꯤꯛ ꯍꯤꯡꯂꯤꯕ ꯑꯁꯨꯝꯅ ꯆꯥꯛ ꯆꯥꯅꯕ ꯅꯨꯃꯤꯠ ꯑꯗꯨꯒꯤ ꯑꯌꯨꯛꯇ ꯃꯁꯛ ꯈꯪꯗꯕ ꯑꯇꯣꯞꯄ ꯂꯝꯒꯤ ꯃꯤꯑꯣꯏ ꯀꯌꯥ ꯑꯃ ꯒꯥꯔꯤ ꯊꯧꯔꯒ ꯂꯥꯛꯄꯗꯨ ꯎꯕꯗ ꯊꯣꯏꯕ ꯇꯁꯦꯡꯅꯃꯛ ꯅꯨꯡꯉꯥꯏꯈꯤꯗꯦ ꯄꯦꯟꯈꯤꯗꯦ ꯃꯈꯣꯏꯒꯤ ꯆꯥꯛ ꯆꯥꯅꯕ ꯑꯗꯨꯁꯨ ꯑꯌꯨꯛꯇꯒꯤ ꯍꯧꯔꯒ ꯅꯨꯃꯤꯗꯥꯡ ꯋꯥꯏꯔꯝ ꯐꯥꯎꯕ ꯂꯣꯏꯕ ꯅꯠꯇꯦ ꯃꯤ ꯃꯊꯪ ꯂꯦꯞꯄ ꯂꯩꯇꯅ ꯂꯥꯛꯄꯗꯨ ꯎꯕꯗ ꯊꯣꯏꯕ ꯇꯁꯦꯡꯅꯃꯛ ꯊꯋꯥꯏ ꯅꯨꯡꯉꯥꯏꯇꯕ ꯀꯌా ꯑꯃꯁꯨ ꯐꯥꯎꯏ ꯆꯥꯛ ꯆꯥꯅꯐꯝ ꯑꯗꯨꯗ ꯄꯨꯔꯅꯤꯃꯥꯗꯣ ꯑꯇꯣꯞꯄ ꯅꯨꯄꯥꯒ ꯋꯥꯔꯤ ꯁꯥꯟꯅꯔꯝꯒꯗ꯭ꯔꯥ ꯅꯣꯛꯈꯤꯗꯅ ꯂꯩꯔꯝꯒꯗ꯭ꯔꯥ ꯈꯟꯕꯗ ꯊꯣꯏꯕ ꯇꯁꯦꯡꯅꯃꯛ ꯉꯥꯏꯍꯥꯛꯇ ꯐꯥꯎꯕ ꯇꯨꯃꯤꯟꯅ ꯂꯩꯕ ꯉꯝꯗꯦ ꯋꯥꯈꯜ ꯀꯌా ꯑꯃ ꯈꯜꯂꯤ ꯃꯈꯣꯏꯒꯤ ꯃꯐꯝ ꯑꯗꯨꯗꯗꯤ ꯆꯪꯕ ꯏꯀꯥꯏꯖꯕꯅꯤꯅ ꯊꯣꯡꯒꯥꯜ ꯑꯗꯨꯗ ꯊꯣꯛꯂꯒ ꯄꯨꯔꯅꯤꯃꯥ ꯊꯣꯔꯛꯄꯔꯥ ꯍꯥꯏꯗꯨꯅ ꯉꯥꯏꯍꯥꯛ ꯂꯩꯇꯅ ꯌꯦꯡꯉꯤ ꯂꯥꯏꯕꯛ ꯐꯕꯗꯒꯤ ꯉꯥꯛꯇꯪ ꯂꯩꯔꯒ ꯄꯨꯔꯅꯤꯃꯥ ꯊꯣꯔꯛꯏ ꯅꯨꯃꯤꯠ ꯑꯗꯨꯗꯤ ꯄꯨꯔꯅꯤꯃꯥ ꯐꯖꯅꯁꯨ ꯀꯦꯕꯅꯤ ꯃꯍꯧꯁꯥꯒ ꯃꯥꯟꯅꯗꯦ ꯃꯍꯥꯛ ꯊꯣꯔꯛꯄ ꯃꯇꯝ ꯑꯗꯨꯗ ꯊꯣꯏꯕꯅ ꯄꯨꯔꯅꯤꯃꯥ ꯍꯥꯏꯗꯨꯅ ꯀꯧꯏ ꯃꯤꯀꯨꯞ ꯑꯗꯨꯗ ꯄꯨꯔꯅꯤꯃꯥꯅ ꯑꯁꯨꯝꯅ ꯈꯨꯝꯂꯛꯏ ꯇꯥ ꯊꯣꯏꯕ ꯀꯣꯟꯅ ꯋꯥꯔꯤ ꯁꯥꯟꯅꯔꯁꯤ ꯃꯤ ꯈꯔ ꯂꯥꯛꯄ ꯃꯥꯜꯂꯦ ꯃꯈꯣꯏꯗꯣ ꯊꯣꯡꯒꯥꯜ ꯈꯪꯗ꯭ꯔꯦ ꯍꯥꯏ ꯑꯃꯨꯛꯇ ꯇꯥꯛꯂꯨꯒꯦ ꯍꯥꯏꯔꯒ ꯄꯨꯔꯅꯤꯃꯥ ꯊꯣꯡꯒꯥꯜꯂꯣꯝꯗ ꯄꯔꯞ ꯊꯣꯛꯈꯤ ꯊꯣꯏꯕ ꯋꯥ ꯑꯃꯠꯇ ꯉꯥꯡꯗꯅ ꯇꯨꯃꯤꯟ ꯂꯦꯞꯂꯒ ꯌꯦꯡꯂꯒ ꯂꯩꯍꯧꯏ ꯄꯤꯁꯛ ꯄꯤꯛꯂꯤꯉꯩꯗꯒꯤ ꯇꯤꯟꯅꯔꯛꯄ ꯃꯇꯝ ꯀꯨꯏꯅ ꯅꯨꯡꯁꯤꯅꯔꯛꯄ ꯃꯤ ꯑꯃꯕꯨ ꯀꯩꯁꯨꯝ ꯂꯩꯇꯅ ꯈꯜꯂꯒ ꯉꯔꯥꯡ ꯅꯍꯥꯟ ꯈꯛ ꯇꯤꯟꯅꯕ ꯃꯤꯁꯤꯡꯗꯅ ꯌꯥꯝꯅ ꯍꯛꯆꯤꯟꯅ ꯂꯧꯕ ꯃꯔꯨ ꯑꯣꯏ ꯍꯥꯏꯗꯨꯅ ꯈꯟꯕ ꯃꯍꯥꯛꯀꯤ ꯃꯇꯧ ꯑꯗꯨꯗ ꯇꯁꯦꯡꯅꯃꯛ ꯊꯣꯏꯕ ꯄꯦꯟꯈꯤꯗꯦ ꯃꯍꯥꯛ ꯄꯦꯟꯗꯕ ꯅꯤꯡꯉꯝꯗꯕ ꯀꯌꯥ ꯑꯃ ꯑꯗꯨꯃꯛ ꯐꯥꯎꯔꯒ ꯂꯩꯍꯧꯏ ꯃꯌꯥꯝꯕꯨ ꯑꯔꯣꯏꯕꯗ ꯄꯟꯊꯨꯡꯂꯝꯒꯤ ꯃꯥꯏꯀꯩꯗꯒꯤ ꯑꯃꯨꯛ ꯍꯟꯅ ꯇꯔꯥꯝꯅ ꯑꯣꯛꯆꯔꯤ